ꯁꯤꯡꯖꯃꯩ ꯀꯦꯟꯗ꯭ꯔꯒꯤ MLA ꯋꯥꯏꯈꯦꯝꯆꯥꯅ ꯉꯁꯤ ꯏꯝꯐꯥꯜ ꯎꯈ꯭ꯔꯨꯜ ꯂꯝꯕꯤꯗ ꯂꯩꯕ ꯂꯤꯇꯥꯟꯗ ꯂꯩꯕ ꯁꯔꯩꯈꯣꯡ ꯕꯞꯇꯤꯁ ꯆꯔꯆꯇ ꯍꯥꯡꯕ ꯔꯤꯂꯤꯐ ꯀꯦꯝꯞꯇ ꯆꯠꯇꯨꯅ ꯀꯨꯀꯤ IDPꯁꯤꯡꯒ ꯎꯅꯗꯨꯅ ꯍꯛꯊꯦꯡꯅꯅ ꯋꯥꯔꯤ ꯁꯥꯟꯅꯈ꯭ꯔꯦ꯫ ꯃꯦ 3ꯒꯤ ꯃꯇꯨꯡꯗ ꯃꯩꯇꯩ MLA ꯑꯃꯅ ꯀꯨꯀꯤꯒꯤ ꯔꯤꯂꯤꯐ ꯀꯦꯝꯞꯇ ꯆꯠꯄꯁꯤ ꯃꯍꯥꯛꯅ ꯑꯍꯥꯟꯕꯅꯤ꯫ ꯈꯣꯡꯆꯠ ꯑꯗꯨꯗ ꯁ꯭ꯇꯦꯠ BJPꯒꯤ ꯚꯥꯏꯁ ꯄ꯭ꯔꯁꯤꯗꯦꯟꯠ ꯍꯣꯄꯤꯡꯁꯟ ꯁꯤꯃꯔꯦ, ꯇꯥꯡꯈꯨꯜ ꯅꯥꯒꯥ ꯂꯤꯗꯔ ꯃꯥꯔꯛ ꯂꯨꯏꯊꯤꯡ ꯁꯔꯨꯛ ꯌꯥꯈꯤ꯫ ꯅꯥꯀꯜ ꯑꯃꯔꯣꯝꯗ ꯃꯩꯇꯩꯒꯤ IDPꯁꯤꯡ ꯃꯈꯣꯏꯒꯤ ꯃꯌꯨꯝ ꯃꯌꯨꯝꯗ ꯆꯪꯍꯜꯂꯨ ꯍꯥꯏꯅ ꯔꯤꯂꯦ ꯍꯪꯒꯔ ꯁ꯭ꯇ꯭ꯔꯥꯏꯛ ꯍꯧꯖꯤꯛ ꯍꯧꯖꯤꯛꯁꯨ ꯆꯠꯊꯔꯤꯕꯅꯤ꯫ ꯑꯃꯅ ꯑꯃ ꯁꯣꯏꯈꯤꯕ ꯀꯌꯥ ꯀꯥꯎꯊꯣꯛꯅꯔꯒ ꯍꯥꯟꯅꯒꯨꯝꯅ ꯇꯪꯗꯨ ꯂꯩꯇꯥꯕ ꯑꯩꯈꯣꯏꯒꯤ ꯃꯅꯤꯄꯨꯔ ꯑꯣꯏꯔꯝꯕ ꯑꯗꯨꯒꯨꯝꯅ ꯑꯣꯏꯕ ꯑꯣꯏꯔꯁꯅꯨ ꯍꯥꯏꯅ ꯑꯩ ꯏꯁꯣꯔꯗ ꯊꯝꯖꯕꯒ ꯂꯣꯏ꯫ ꯑꯩꯈꯣꯏ ꯏꯁꯥ ꯏꯁꯥꯒꯤ ꯌꯨꯝꯗ ꯅꯦꯁꯅꯦꯜ ꯍꯥꯏꯋꯦ ꯈꯨꯗꯤꯡꯃꯛꯇ ꯐ꯭ꯔꯤ ꯃꯨꯚꯃꯦꯟꯠ, ꯅꯦꯁꯅꯦꯜ ꯍꯥꯏꯋꯦ ꯈꯨꯗꯤꯡꯃꯛꯇ ꯐ꯭ꯔꯤ ꯃꯨꯚꯃꯦꯟꯠ꯫ ꯄꯣꯠꯁꯤ ꯀꯨꯏꯗ꯭ꯔꯒꯗꯤ ꯇꯞꯅ ꯇꯞꯅ ꯁꯨꯝ ꯂꯩꯔꯤ ꯂꯩꯕ ꯖꯒꯥꯗ ꯆꯨꯁꯤꯟꯈ꯭ꯔꯅꯤ, ꯆꯨꯔꯆꯥꯟꯄꯨꯔ ꯀꯥꯎꯈ꯭ꯔꯅꯤ, ꯃꯣꯔꯦ ꯀꯥꯎꯈ꯭ꯔꯅꯤ, ꯀꯥꯡꯄꯣꯛꯄꯤ ꯀꯥꯎꯈ꯭ꯔꯅꯤ, ꯆꯤꯡꯈꯣꯡ ꯆꯤꯡꯌꯥ ꯀꯥꯎꯈ꯭ꯔꯅꯤ ꯍꯥꯏꯕꯒꯤ ꯄꯣꯠ ꯑꯃꯈꯛ ꯇꯞꯅ ꯇꯞꯅ ꯃꯤꯌꯥꯝꯁꯦ ꯊꯦꯝꯃꯒ ꯊꯝꯕꯒꯤ ꯄꯣꯠ ꯑꯃ ꯂꯩꯕ ꯌꯥꯏꯑꯕ꯫ ꯑꯩꯈꯣꯏꯅ ꯊꯥ ꯑꯃ ꯆꯨꯞꯅ ꯐꯝꯒꯗꯧꯔꯤꯕ ꯈꯣꯡꯖꯪ ꯑꯁꯦ ꯃꯁꯤꯗ ꯂꯩꯉꯥꯛꯅ ꯇꯥꯕꯤꯗꯕ ꯇꯥꯔꯒꯗꯤ ꯍꯧꯖꯤꯛ ꯃꯤꯌꯥꯝ ꯍꯧꯅ ꯁꯉꯥꯏ ꯐꯦꯁꯇꯤꯚꯦꯜ ꯃꯌꯥꯝ ꯃꯅꯨꯡꯗ ꯑꯩꯈꯣꯏꯒꯤ ꯏꯁꯥꯒꯤ ꯏꯔꯝꯗꯝꯗ ꯑꯩꯈꯣꯏꯅ ꯂꯩꯕꯥꯛ ꯉꯥꯛꯎꯁꯨ ꯍꯥꯏꯅ ꯊꯥꯒꯠꯈꯤꯕ, ꯑꯩꯈꯣꯏꯅ ꯂꯩꯕꯥꯛ ꯉꯥꯛꯄ ꯉꯝꯗ꯭ꯔꯕꯅꯤꯅ ꯑꯩꯈꯣꯏ ꯌꯨꯝ ꯃꯥꯏꯀꯩꯗ ꯆꯪꯁꯤꯟꯒꯦ ꯊꯣꯝꯖꯤꯟꯈꯤꯕꯗꯣ ꯍꯟꯗꯛꯇꯤ IDP ꯈꯤꯇꯪꯗ ꯑꯣꯏꯔꯛꯑꯔꯣꯏꯕ꯫ ꯃꯅꯤꯄꯨꯔ ꯃꯤꯌꯥꯝ ꯄꯨꯝꯅ ꯑꯩꯈꯣꯏ ꯏꯁꯥꯒꯤ ꯏꯔꯝꯗꯝꯗ, ꯏꯁꯥꯒꯤ ꯌꯨꯝꯗ ꯍꯟꯖꯤꯟꯒꯗꯕꯅꯤ ꯍꯥꯏꯕꯁꯦ ꯃꯁꯤꯒꯤ ꯊꯤꯡꯕ ꯉꯝꯗꯕ ꯑꯀꯟꯕ ꯁꯥꯐꯨ ꯑꯃꯈꯛ ꯂꯥꯛꯂꯛꯂꯣꯏ ꯍꯥꯏꯕ ꯂꯩꯇꯦ꯫